wari asi kanaguma amatada karemnaba laijade ngaktangi awaba pothanaba puthokjabani masida soiki lanki yawabasu mayamna ngakpiyu Tada kanom thang jage ba yumsibu maiba tolung hogi oibirabo mani isamakni kakhalo kakhalo phamo kari tana seba kari leiraba tada sumdobane aikhoi se luhongba chahi tara hela phawba cha amata yaudre aikhoi su yengba yaba yenge kanagi lai doctor loi sure adu kana bonta phangthi aduda tada gamta tanagena lakpanida aigi naktabulaba soidrabani he kanagi doctor engineer gi macha yaudaba singtho aine yawan khiba ngaktani adu tanattene he macha singaduna afauba oi khiba ngaktani yaunida karimta pakalano ibemadi sahi kya suraba taduna lumina kaurse kaino kaidorage nangi sahi kya surge hangsi nang tadro mang leiba nangdi aina haidosu kok haiba yadro aina nangi sahi aseng bharaga nang nam horen tawdu shaudo tada kaino ne aido sahi kunsujada ngaida adudi yam naurina hayo mi tada sumdobane aikhoi nupiga aigase aingondagi mana chahi tare khatane halise adudi mana chahi kun oiradi oh chahi tara mari aina yam angang ni da oh phai ngai khone na khoibu ngasai di luhong ba sahi tara suri haidaine aigi nasina tabada unana tabagira luhong ba sahi tara pharadi nakhoi ani di luhong badi karam kanda luhong lai ba ha yare tada sahi chanagi wado toksi aigi dine isa piu farese nakhoi laipam khudingi sinba thungna chatlure haiba natro mahabali ti chatluraba chalure tada mina di tarelak chalu hai adubo adum mari gak suraga adum toe aikhoi gi mamangda angang nupa mchama niraga pokhi hojina kumai toinu khangde yongi mongda phan chonga chali tada kadai khubak to ting thorosa sumaina taurasi numidangi pung 8 makai hek tabaga
나코이기 수망다기나 소록 파오바 항오이 쫑쫑대나 셀레 따다 아생브라 아두르디 소이드나 이사 야고드라 호이네 소이드네 야오거드리버니네 darling nangbo chongwa ngamura hangoiduba 항고이드나 띠붕어 이사부 팡니 하르디네 린다우나 택택대나 잣게 헤이 까리니나 tada yam nungai jare 에 야래 저 darling taro as tumgre ne cheche taro nangbo 까리 버지기다 darling haibane pungji tari tu 까이노 비바비바 사나이두부 마이두바 미녀우라가 앙아보 이녀 우라니예 서아이데 헥테 송어치세 Hey! Lấy cái ra phố lên bro. Mai hôm nay bị Thôi làm đâu nè. tội đâu. Này kia nè. Hey đây to. Nang jo này với em xả cái nó đó. 이래 이거 Ừ. To. Cái nó chuông chuông lại chứ bộ. À. Ê. Chị đi mua đến ngồi nhỉ ta. 오늘 자오래 되시대. 바자리 해다. 라. 미게 잠도 말이 마시 파우스라. Ai, này coi. 짱그리네 에, 해다. 고실 해다 남마랍니다. Tao người gì hàng ngồi mục bang tao lắm. Hết lúc bây giờ không là gì nữa. 달려라. Tao chuông cái đó đấy. 까리 노래 부어 Hả? 까리 노래 두버 까나. 다르게 해도 오시고. 납자를 망했다. 바로 이들 왜 하냐 이제. 내가 실례입니다. 하이래. 한우 당신아 봐. 아, 권도 타복도. 바로 우리 해. Ai người gì hàng ngồi mục bang tao nè. Tăng. 나빠다 땀 나봐. 야리로 이베마 라이두 컷빠기 메카가도 이싱 아생바 글라스 아마 ලꯧර가 틸라가 타고 Bema nachado pungningadine lumai taretagine umorokto lawragani he chaw adu oiradine nachado soidana podabani 이네 아생바라 hoi mi aina haise asengwane mi 이네 아이자 루키게 hoi
Ibeba nachado yawningadi ayung anta pharakpa sangi mathido namaide taiyo adoidi nacha yawradabane Asing bro ise. asengbane Ise, adu de isalage ko. oh chalo chalo Darling, kai leige. Nungsibi, nang tamo siyam ware, nang gisaktam do yengaga awa base kok pre yenge. Se, amto onzo lo se. Bule, bule, lekai kan bule ne, lekai bule ne, bule, Ai đâu rồi nè. bune se bunupi ne se bun. Mana pina tu? Ai ni tamo. Ai no darling, nang taro sina. Mà xíu anh chị. Ise asang bina santhi dairadi isa pokanina taurini. Ramya noi gi sidi kemta khalunu se. Marai na phangjarak sani. Lai tin su khara tanawo. Laitin, doctor ga mawam to logde. Tau haiba loi tawre. Khudimak sen tingbe abasu tingne dana. Hojik isa phangne na hu jara chidau da mangai re. Ai khoi chi kai do haibano. Khangde ne taurise kasuna tabadana pangpok ta hepoi. Natragana awang amubigi masa tarani thoi manamatin taiba myam puido. Adagi khara phajaba ma mawong taba ma yenga yoge hayudana. Asina phaju jala. Ngamoy. Sungang ngamoy. Achiba nganga yokpa. Isa phawba achiba podi aidi langthokpra hundokpra ma tawkhini. Masih maram saja nani sih. Masih aku jauh tu sih. Đâu ra vậy? Nasa jauh tu kan jauh ini sih. Darling, kaim khalurana da. Ai khoi irai bang ne khanto chi da. Napa kana I darling na. Ai nunga sine masing laktena ne salan sajingai de ne asale ji so. Hoi se. Ai thora ge se. Ado nang ok chaning haibado. Leira bane. Phajana thongam gona. Noi tamo asai butang walking chaloge. Ama kara murang lang busina phadura ne. Hekta changa ga haina ro geda. Amubi ta bro. As. Kanano tholake. Eh tada. Kai leirage kakhat piro somda. Amubi ai se kari haiduno nangi nacha singsidagi ai ama yoksarage. Tada igi dilaibo yamna phabani. Akhoina su isa se matik chana semba su ngamdre. Ado tada na bu pamadi apamba ni ta khanbiraga lobiba yana. As yam nungare. Hoy ngakong. Saya paring lepo se. Paring sa lepo se. Para kan ngi ngese. Lepo. Lepo. Nang se lepo se. Isa phawba achiba podi aidi langthokpra hundokpra ma tawkhini. Mama la. Mama la. Tada nga puroi dro. Yari ai
ai puro chale chale ꯇꯥꯗꯅ ꯋꯥ ꯑꯉꯥꯡꯁꯤꯡꯇ ꯄꯨꯕ ꯀꯩꯗꯧꯔꯒꯦ darling kay no tesibo bucha neiro ꯐꯝꯃꯣ ꯑꯗꯨꯒ ꯉꯁꯤ ꯑꯍꯤꯡꯁꯦ ꯂꯥꯏꯅꯤꯡꯉꯒ ꯁꯤꯗ ꯂꯩꯔꯗꯣꯏꯅꯤ chak khistana ꯆꯔꯥ ꯍꯦꯜꯂꯗꯣꯏꯅꯤ adudi ok thongbududi ꯇꯥꯃꯣ ꯀꯩꯅꯣꯝ ꯊꯣꯔꯛꯑꯦ ꯃꯤ ꯀꯩꯅꯣꯝ ꯊꯣꯔꯛꯑꯦꯕ ha kay huram change ha hoi yalage 이마 아이기 라인이네 다음 무실라드나 아이게 보시자면 너무 더러워 he sor bungo nacha khoibu amta chambiyo ꯅꯆꯥ ꯈꯣꯏꯕ ꯆꯟꯕꯤꯌꯨ akhoi ji line ba khangdodre 가리기는 아이 거이디 타복 구진이가 ꯑꯩꯈꯣꯏꯒꯤ ꯑꯋꯥꯕꯁꯦ ꯑꯃꯨꯛꯇ ꯎꯕꯤꯌꯨꯕ ꯏꯁꯣꯔ ꯅꯪꯗꯤ ꯖꯒꯠꯀꯤ ꯃꯄꯨꯅꯦꯅ ꯍꯥꯏꯅꯩ ꯑꯩꯈꯣꯏꯒꯤ ꯅꯨꯡꯁꯤꯔꯕ ꯏꯆꯥ ꯑꯝꯇ ꯄꯤꯕꯤꯌꯣ 라브는디 가리 aisho icha amtang bibiyo 노예니기 앙아만 비라버디 야르바 너트로 amtang bibiyo ani hairaga mu amatang bibiyo sure please 헤라 노예긴 가지가 저 논자다카노 아이제 미타야 생문이 ꯃꯩꯇꯩ ꯏꯁꯣꯔ ꯕꯨꯡꯉꯣ ꯑꯩꯒꯤ ꯏꯆꯥ ꯑꯝꯇ ꯄꯤꯕꯤꯌꯨꯕ 야래 아이 와리 다방암드레 잘로 인코나네 노이게 루팔리도 아마 호토조 아두고네 구다시다 러우르가 써 소이드는 나사 방제가니다 오이 나 그냥 돌아 말이드로 나때 아무것도 그래 못하나 나 빠트를 마사사 no sidam leire ꯑꯌꯥ ꯑꯣꯏꯃ ꯈꯨꯖꯤꯡ ꯂꯣꯏ ꯇꯦꯛꯈ꯭ꯔꯦ ꯂꯥꯛꯇ ꯃꯥꯡꯖꯔꯛꯏꯗꯤ nang sidiba ai to sianto Roshan kꯧba nupa amana aigi thamoi hurangre darling alu si charuraga alu tombo mamba angang ama chongthoradi kamai tawni ꯍꯣꯏꯅꯦ ꯐꯨꯜ ꯁꯦꯛꯁꯤꯗ ꯆꯣꯡꯊꯣꯔꯛꯑꯗꯤ ꯕꯦꯔꯥ ꯀꯥꯗ꯭ꯔꯣ aidi kijarebo ꯑꯣꯏꯅꯤꯡꯕ ꯑꯣꯏꯔꯁꯅꯨꯗ ꯑꯩꯁꯨ ꯐꯨꯜ ꯁꯦꯛꯁꯤꯗ ꯑꯂꯨꯁꯦ ꯆꯥꯔꯁꯤ ꯂꯥꯛꯑꯣ hobra ꯑꯌꯣ kaidorage imung changjilo ꯉꯝꯃꯔꯣꯏ ꯑꯩ ꯑꯌꯣ alu chara pokpa ngang se alu tomba mandi mandre ꯑꯩꯅꯅꯦ ꯐꯨꯜ ꯁꯦꯛꯁꯤꯗ ꯆꯥꯔꯒ ꯄꯣꯛꯄꯩꯅꯤ nate chawraga mu mi khudingi full sexy da muk tawtu jalo aidi kijarebo Full sexy da
ꯀꯩꯅꯣ ꯍꯧꯖꯤꯛꯇ ꯑꯩꯕꯨ ꯄꯤ ꯊꯝꯃꯝꯗꯥꯏꯅꯦ ꯅꯠꯇꯦ ꯁꯤꯕꯨ ꯍꯨꯔꯥꯟꯈ꯭ꯔꯖꯥꯠꯂꯣ ꯅꯠꯇ꯭ꯔꯒ ꯍꯨꯏꯅ ꯆꯦꯟꯈ꯭ꯔꯖꯥꯠꯂꯣ हो ताये ताये कहीं खंगदी मी लवाइसिदा लाख लाख ने कौरदना ꯑꯩꯅ ꯁꯤꯗ ꯐꯤ ꯁꯨꯒꯦꯅ ꯊꯝꯃꯝꯃꯒ ꯅꯪꯅ ꯁꯤꯗ ꯀꯩꯗꯧꯔꯤꯅꯣꯕ ꯀꯩꯗꯧꯔꯒꯦꯁꯦ ꯏꯃꯥꯅ ꯃꯪꯗꯅ ꯂꯩꯕꯗꯨꯗ ꯑꯩꯅ ꯐꯨꯜ ꯁꯦꯛꯁꯤꯗ ꯍꯦꯛꯇ ꯅꯩꯊꯔꯕꯅꯦ ꯈꯪꯉꯕꯣ ꯑꯩꯅ ꯍꯪꯉꯣꯏ ꯆꯣꯡꯗꯅ ꯖꯒꯣꯏ ꯁꯥꯗꯅ ꯆꯥꯈꯤꯕ ꯊꯛꯈꯤꯕ ꯃꯌꯥꯝꯗꯣ ꯁꯟꯊꯤ ꯐꯥꯎꯕ ꯏꯃꯥꯏꯁꯤꯗ ꯇꯩꯈꯤꯕ ꯃꯌꯥꯝꯗꯣ ꯇꯤꯟ ꯀꯥꯡ ꯃꯥꯟꯕ ꯑꯃ ꯆꯣꯡꯊꯣꯔꯛꯄꯔꯦꯗꯀꯣ मानी मानी असिदी आईगी रानते इमागी मराने ꯑꯔꯅꯣꯟ ꯅꯪꯕꯨ ꯀꯥꯏ ꯂꯩꯒꯦ कई जानरेगे हाइबनिदा आनोन गाई आईगी मिंगसे सनाथोय कौ हाइना कयारा हाइखरबनी ꯅꯪꯅ ꯄꯣꯛꯄ ꯅꯆꯥꯅꯕꯨ ꯀꯌꯥꯝ ꯐꯅꯤꯒꯦ ꯀꯔꯤꯕ ꯍꯧꯖꯤꯛꯀꯤꯗ ꯑꯗꯨ ꯑꯣꯏꯔꯗꯤꯅꯦ ꯂꯤꯟ ꯁꯥꯔꯒ ꯑꯃꯨꯛ ꯄꯣꯛꯄ ꯇꯥꯔꯦꯗꯅ ꯌꯥꯔꯦ ꯃꯣꯏꯔꯥꯡꯒꯤ ꯊꯣꯏꯕꯤ ꯅꯪ ꯇꯥꯃꯣꯁꯦ ꯄꯦꯟꯖꯔꯦ तल्लीदनो सिदी अंगाइगे लैसे अमत उदे रोमांस का तौसिलादना इकाइदर खंगदे में हनु थंगसिदा कई चानरेगे डार्लिंग असी मपांगदा थोंगनुको ꯑꯩꯒꯤ ꯏꯖꯠ ꯀꯥꯏꯁꯦ ꯂꯣꯏ ꯃꯥꯡꯉꯕꯅꯦ करी किजरेदा ऐदी नोइने तेनावने इजत मांगनारगा अइगोंदगा बदनाम सिजनबिरकनु कई जागेना तौसिनाइनु खंगदे मी डार्लिंग चलो असी पुल्लगर कनम थमुजो ꯑꯩꯗꯤ ꯍꯥꯏꯁꯤꯅꯤꯀꯣ ꯃꯄꯥꯟꯒ ꯊꯣꯟ ꯌꯥꯔꯣꯏꯀꯣ ꯃꯄꯥꯟ ꯊꯣꯛꯄ ꯂꯥꯏꯔꯤꯌꯦ ꯑꯀꯦꯞꯄꯒ ꯊꯝꯕ ꯑꯝꯇ ꯉꯝꯗ꯭ꯔꯕꯅꯦ ꯑꯩꯁꯦ ꯎꯄꯥꯏ ꯑꯝꯇ ꯂꯩꯇ꯭ꯔꯦ ꯂꯦꯇ꯭ꯔꯤ ꯃꯅꯨꯡꯗ ꯂꯣꯠꯂꯒ ꯊꯝꯃꯕꯅꯦ ꯑꯩ ꯀꯩꯅꯣ ꯀꯣꯃꯟ ꯃꯅꯨꯡꯗꯔꯣ ꯑꯣꯔꯦꯍꯦ ꯀꯥꯏꯗ ꯀꯨꯝꯀꯨꯝ ꯃꯅꯨꯡꯗꯅꯣ ꯖꯤꯡꯒ ꯃꯊꯛꯇꯅꯤ मेकअप तुना कदाई चखरे लिपस्टिक तुदी मा फाउंडेशन जु काय चखरे वेयर कदाई चखरे वेयर लेते आई लॉस हो दे आई थीदरबा आई लॉस हो दे आई लॉस हो दे आई थीदरा काय चखरे नो काय चखरे आई लॉस हो दे अस नते काय दु लोलिनो हाबिनिदा ngasi ne I hagelakana ne full sex di yung guys eh lo ni sabana saduni yung sida sulaite ne kai lot khajana hoi ma ꯀꯩꯗꯧꯔꯒꯦ ꯍꯥ ꯀꯩꯗꯧꯔꯒꯦꯕ ꯀꯩꯗꯧꯔꯒꯦ ꯅꯪꯕꯣ ꯀꯩꯗꯧꯔꯒꯦꯕ akepo sindu kai lot khra ꯂꯩꯇꯦ ꯑꯩꯅꯅꯦ ꯃꯩ ꯂꯣꯏ ꯊꯥꯗꯣꯛꯈ꯭ꯔꯕꯅꯤ ꯅꯪꯕꯨ ꯅꯨꯄꯤꯔꯣ ꯍꯥ ꯅꯪꯕꯨ ꯅꯨꯄꯤꯔꯣꯕ ꯅꯨꯄꯥ ꯑꯣꯏꯔꯗꯤꯅꯦ ꯅꯨꯄꯥ ꯑꯣꯏꯅ ꯂꯩꯕ ꯌꯥꯗ꯭ꯔꯣ ꯃꯗꯨꯗꯤ ꯍꯦꯛ ꯌꯥꯔꯛꯇ꯭ꯔꯕ ꯖꯨꯗ ꯊꯝꯗꯣꯏꯅꯤ ꯍꯦ ꯑꯩꯅ ꯍꯥꯏꯁꯦ ꯈꯪꯉꯨꯀꯣ ꯑꯩꯅꯅꯦ ꯉꯁꯤ ꯍꯥꯏꯒꯠꯂꯛꯇꯅꯅꯦ ꯐꯨꯜ ꯁꯦꯛꯁꯤꯗ ꯁꯤꯗꯣꯛꯈꯤꯅꯤꯀꯣ ꯅꯣꯏ ꯍꯣꯅꯦ ꯐꯨꯜ ꯁꯦꯛꯁꯤꯔꯥ ꯍꯥꯞ ꯁꯦꯛꯁꯤꯔꯥ ꯑꯩ ꯀꯩꯝꯇ ꯈꯪꯗꯦꯀꯣ
ꯂꯣꯏꯔꯦ ꯑꯩꯕꯨ ꯀꯅꯥꯗ ꯑꯃꯨꯛ ꯐꯨꯜ ꯁꯦꯛꯁꯤꯗ ꯃꯦꯀꯞ ꯌꯥꯎꯗꯅ ꯃꯥ ꯇꯧꯔꯨꯗꯣꯏꯅꯣ ꯀꯩꯅꯣ ꯃꯥꯗꯣꯏꯁꯤꯕꯣ ꯍꯦ ꯀꯩꯅꯣ ꯅꯪꯕꯣ ꯅꯋꯥ ꯅꯤꯡꯁꯤꯡꯉꯕꯣ ꯅꯪ ꯅꯤꯡꯁꯤꯡꯉꯦ ꯃꯥꯏ ꯃꯇꯥꯡꯗꯅꯦ ꯗꯥꯂꯦ ꯅꯪꯅ ꯆꯥꯅꯤꯡꯉꯦ ꯍꯥꯏꯕꯗꯣ ꯄꯣꯔꯛꯑꯕꯅꯤ ꯍꯦ ꯇꯨꯀꯠꯆꯗ꯭ꯔꯣ ꯍꯅꯨꯊꯪꯁꯤꯗ ꯀꯦꯅꯕꯤꯒ ꯇꯧꯏꯅꯦ ꯑꯩꯗꯤ ꯀꯅꯥꯗ ꯀꯦꯗꯣꯏꯅꯣ ꯐꯨꯜ ꯁꯦꯛꯁꯤꯗ ꯌꯥꯝ ꯀꯦꯖꯅꯤꯡꯕꯅꯤ ꯑꯗꯨꯕꯨ ꯐꯪꯗ꯭ꯔꯦ ꯍꯣꯏ ꯃꯥꯡꯒꯣꯟ ꯃꯁꯤꯁꯤꯗ ꯃꯁꯤ ꯊꯥꯖꯤꯜꯂꯛꯇꯅ ꯃꯁꯤ ꯅꯥ ꯑꯃꯁꯨ ꯑꯆꯥꯗꯦꯅ ꯃꯁꯦ ꯀꯥꯟꯅꯔꯣꯏ ꯅꯪꯒꯤ ꯐꯨꯜ ꯁꯦꯛꯁꯤꯁꯦ ꯑꯃꯨꯛꯇ ꯐꯖꯅ ꯂꯧꯊꯣꯛꯇ ꯌꯥꯗ꯭ꯔꯦ ꯇꯥꯖꯅꯤꯡꯈꯤꯗ꯭ꯔꯦꯗꯀꯣ ꯑꯩꯒꯤ ꯐꯨꯜ ꯁꯦꯛꯁꯤꯁꯤꯗꯤꯅꯦ ꯁꯨꯡꯂꯧ ꯂꯧꯊꯣꯛꯄ ꯉꯝꯃꯣꯏ ꯅꯨꯄꯥ ꯑꯃ ꯄꯤꯔꯛꯑꯣ ꯑꯗꯨ ꯑꯣꯏꯗꯤ ꯉꯝꯅꯤ ꯃꯁꯤ ꯁꯦꯟꯅꯗꯨꯅ ꯊꯣꯝꯗ꯭ꯔ ꯃꯁꯤ ꯑꯩꯒꯤ ꯄꯨꯟꯁꯤꯁꯦ ꯄꯨꯡꯂꯣꯏ ꯍꯦꯛ ꯂꯣꯏꯔꯦꯗꯀꯣ ꯑꯂꯨ ꯆꯥꯔꯒ ꯑꯉꯥꯡ ꯄꯣꯛꯂꯨꯕ ꯑꯩꯁꯦ ꯑꯩꯒꯤ ꯄꯨꯟꯁꯤꯁꯦ ꯑꯂꯨ ꯑꯣꯟꯗꯣꯔꯦ ꯑꯁ ꯃꯅꯝꯁꯤꯗꯤ ꯄꯨꯔꯥ ꯐꯨꯜ ꯁꯦꯛꯁꯤꯅꯦ ꯑꯩꯒꯤ ꯊꯃꯣꯏꯁꯦ ꯀꯥꯏꯗꯣꯔꯦ ꯋꯣꯏ ꯃꯥꯎ ꯂꯩꯔꯦ ꯆꯥꯃꯔꯣꯏꯗꯦꯍꯦ ꯄꯣꯠ ꯂꯩꯔꯦ ꯄꯣꯠ ꯂꯩꯔꯦ ꯂꯩꯔꯦ ꯄꯣꯠ ꯂꯩꯔꯦ ꯄꯣꯠ ꯂꯩꯔꯦ ꯂꯩꯔꯦ ꯑꯔꯅꯣꯟ ꯀꯩꯗꯧꯔꯒꯦ ꯅꯪꯕꯣ ꯄꯣꯠ ꯂꯩꯔꯦ ꯄꯣꯠ ꯂꯩꯔꯦ ꯄꯣꯠ ꯂꯩꯔꯦ ꯑꯔꯅꯣꯟ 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 ꯊꯣꯡꯉꯣꯁꯦ ꯀꯩꯗꯧꯔꯒꯦ ꯃꯤ ꯅꯪꯕꯣ ꯇꯥꯃꯣ ꯑꯉꯥꯡꯁꯤ ꯀꯩꯅꯣꯝ ꯇꯧꯈ꯭ꯔ ꯃꯥꯅꯤ ꯊꯣꯡꯁꯦ ꯑꯝꯇ ꯐꯛꯀꯥꯏꯁꯦ ꯁꯦ ꯀꯃꯥꯏ ꯐꯛꯀꯥꯏꯗꯣꯏꯅꯣ ꯃꯤ ꯂꯩꯇꯦ ꯃꯅꯨꯡ ꯂꯩꯁꯤꯕꯣ ꯑꯔꯅꯣꯟ ꯀꯩꯗꯧꯔꯒꯦ ꯍꯥꯏꯕꯅꯤ ꯃꯤ ꯅꯪꯕꯣ ꯁꯦ ꯊꯣꯡꯁꯦ ꯍꯥꯡꯗꯣꯛꯑꯣꯁꯦ ꯄꯣꯠ ꯂꯩꯔꯦ ꯍꯣ ꯄꯣꯠ ꯂꯩꯔꯦ ꯍꯥ ꯂꯩꯔꯣꯏꯔꯝꯅꯤꯌꯦ ꯄꯣꯠ ꯍꯥꯏꯁꯤ ꯂꯩꯔꯣꯏꯔꯝꯅꯤꯌꯦ ꯏꯆꯥ ꯂꯩꯅ ꯆꯤꯛꯑꯝꯃꯅꯤ ꯀꯩꯅꯣ ꯇꯧꯏꯁꯤꯕꯣ ꯗꯥꯂꯦ ꯀꯣꯛꯇꯣ ꯈꯔ ꯏꯪꯉꯕ ꯌꯦꯡꯉꯣ ꯗꯥꯂꯦ ꯈꯔ ꯐꯕ ꯗꯥꯂꯦ ꯇꯥꯏꯅꯔꯤ ꯑꯣ ꯇꯥꯏꯅꯔꯤ ꯀꯅꯥꯅꯣ ꯁꯤꯗ ꯂꯩꯌꯦ ꯇꯥꯏꯅꯔꯤ ꯈꯨꯠ ꯀꯩꯁꯦ ꯑꯝꯇ ꯂꯧꯊꯣꯛꯁꯦ ꯀꯩꯅꯣ ꯇꯧꯁꯤꯅ ꯂꯩꯇꯦ ꯃꯃꯥꯡꯁꯤꯗ ꯐꯩꯁꯨ ꯈꯪꯗꯦ ꯐꯠꯇꯦꯁꯨ ꯈꯪꯗꯦ ꯅꯣꯏ ꯊꯥꯏꯅ ꯂꯩꯅꯥꯗꯣ ꯑꯃꯨꯛ ꯍꯧꯔꯕꯣ ꯑꯁ ꯌꯥꯐꯕ ꯅꯪ ꯁꯤꯗꯤꯕ ꯇꯥꯏꯅꯔꯤ ꯁꯦ ꯐꯨꯜ ꯁꯦꯛꯁꯤꯗ ꯀꯩꯅꯣ ꯁꯤꯗꯤ ꯗꯥꯁꯥ ꯐꯨꯜ ꯁꯦꯛꯁꯤꯗ ꯑꯥꯏ ꯂꯚ ꯌꯨ ꯀꯩꯅꯣ ꯍꯧꯖꯤꯛꯇꯨꯕꯣ ꯇꯥꯏꯅꯔꯤ ꯅꯪꯒꯤ ꯅꯆꯥꯅꯨꯄꯥ ꯑꯃ ꯃꯄꯥꯟ ꯁꯨꯊꯣꯛ ꯊꯣꯛꯍꯟꯗꯕꯤꯗ ꯂꯥꯏꯔꯤꯛ ꯑꯗꯨꯝ ꯄꯥꯜꯂ ꯊꯝꯃꯦ ꯍꯥꯏꯕꯗꯨꯔꯣ ꯌꯥꯔꯦ ꯃꯈꯥ ꯇꯥꯔꯅꯣ ꯆꯠꯈ꯭ꯔꯣ ꯆꯠꯂꯣ ꯀꯩ ꯃꯔꯝꯒꯤ ꯅꯪ ꯁꯤꯂꯥꯏꯁꯦ ꯑꯣ ꯉꯁꯥꯏ ꯇꯥ ꯍꯩꯅꯔꯤꯅꯅꯦ ꯉꯥꯅꯨ ꯊꯣꯡꯅꯦꯅ ꯑꯂꯨ ꯂꯩꯔꯒ ꯀꯥꯎꯔꯒ ꯊꯅꯝꯃꯦ ꯌꯨꯝꯁꯤꯗ ꯑꯂꯨ ꯄꯨꯁꯜꯂꯛꯄ ꯌꯥꯔꯣꯏꯅ ꯀꯌꯥꯔ ꯍꯟꯅ ꯍꯥꯏꯈꯤꯒꯦ ꯍꯥ ꯑꯂꯨ ꯆꯥꯔꯕꯩ ꯅꯠꯇ꯭ꯔꯕ ꯑꯩꯅ ꯉꯁꯤ ꯇꯥꯔꯤꯕ ꯗꯁꯥꯁꯦ ꯃꯁꯤꯒꯤ ꯑꯂꯨꯁꯦ ꯃꯁꯤꯅ ꯂꯣꯏ ꯊꯣꯛꯅꯕꯁꯦ ꯍꯣꯏ ꯃꯇꯥ ꯑꯃꯅꯤꯅꯦ ꯃꯣꯏꯁꯤꯗꯤ ꯆꯠꯂꯣ ꯐꯔꯦ ꯀꯅꯥꯝ ꯂꯥꯛꯇꯦꯅꯦ ꯍꯣꯔꯦꯟ ꯊꯕꯛꯇꯣ ꯈꯔ ꯉꯟ ꯆꯠꯁꯦ ꯊꯧꯕꯗ ꯑꯣꯏꯅ ꯇꯧꯁꯤ ꯆꯥꯛ ꯍꯦꯛꯇ ꯐꯪꯍꯧꯗꯦꯕ ꯍꯣꯏ ꯍꯣꯏ ꯍꯥꯏ ꯅꯟꯗꯦꯕꯤꯒꯤ ꯂꯥꯛꯑꯣ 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 ꯁꯤꯗ ꯋꯥꯔꯤ ꯅꯨꯡꯉꯥꯏꯕ ꯑꯃ ꯂꯩ ꯂꯥꯛꯑꯣꯅꯦ ꯂꯥꯛꯑꯣ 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 ꯋꯥꯔꯤ ꯅꯨꯡꯉꯥꯏꯕ ꯑꯃ ꯂꯩꯔꯦꯅꯦ ꯏꯕꯣ ꯑꯁ ꯇꯥꯄꯂꯤꯟꯗꯣ ꯃꯥꯏ ꯅꯨꯄꯤꯗꯨꯅ ꯌꯥꯝ ꯊꯤ ꯑꯣꯠꯄꯤꯔꯦꯅꯦ ꯑꯣ ꯃꯥꯏ ꯒꯣꯗ ꯆꯥꯛ ꯑꯗꯨ ꯁꯨꯛꯇꯪ ꯄꯤꯖꯩꯌꯦꯅꯦ ꯃꯥꯏ ꯒꯣꯗ ꯑꯁ ꯌꯥꯔꯣꯏ ꯃꯥ ꯑꯗꯣ ꯗꯥꯄꯂꯤ ꯂꯥꯏꯔꯒ ꯅꯤꯡꯁꯤꯡꯉꯦ
ꯍꯥꯟꯅꯗꯤ ꯌꯨ ꯊꯛꯄꯒꯥꯁꯦ ꯑꯩꯈꯣꯏ ꯅꯨꯡꯇꯤꯒꯤ ꯆꯪꯉꯝꯕꯅꯤ ꯕꯦꯟꯗꯔꯗ ꯃꯥꯅꯦ ꯆꯪꯉꯤꯅꯦ ꯑꯗꯨꯕꯨ ꯍꯧꯖꯤꯛꯅ ꯃꯇꯨꯅ ꯌꯥꯗ꯭ꯔꯕꯅꯤꯅ ꯅꯣꯡꯃ ꯀꯥꯟꯅ ꯊꯛꯇꯅ ꯂꯩꯔꯦ ꯍꯥꯏꯕ ꯑꯗꯨꯅꯤ ꯌꯨ ꯊꯛꯄꯁꯨ ꯃꯥꯅ ꯇꯝꯕꯤꯔꯝꯕ ꯃꯥꯅꯦ ꯅꯨꯃꯤꯗꯥꯡ ꯌꯧꯔꯛꯄ ꯈꯨꯠꯀꯥꯁꯦ ꯀꯗꯥꯗꯅꯤꯌꯦꯕ ꯌꯥꯗꯦꯕ ꯑꯗꯩꯗꯤꯅꯦ ꯀꯥꯏꯗꯒꯤ ꯍꯥꯟꯅꯗꯤ ꯃꯥꯅ ꯑꯩꯈꯣꯏ ꯀꯧꯒꯧ ꯊꯛꯃꯤꯟꯅꯩꯗꯅ ꯑꯩꯈꯣꯏꯒꯤ ꯄꯩꯁꯥ ꯂꯩꯇ꯭ꯔꯁꯨ ꯃꯥꯅ ꯄꯨꯊꯣꯛꯑꯒ ꯄꯤꯊꯛꯏꯕ ꯅꯣꯡꯃ ꯀꯥꯜꯂ ꯊꯛꯈ꯭ꯔꯦ ꯑꯗꯨꯗꯤ ꯅꯣꯏ ꯍꯧꯖꯤꯛ ꯊꯛꯇ꯭ꯔꯦ ꯌꯨ ꯊꯛꯇ꯭ꯔꯦ ꯑꯁ ꯌꯥꯗ꯭ꯔꯦ ꯃꯥꯏ ꯅꯨꯄꯤꯅ ꯊꯤꯡꯈ꯭ꯔꯕꯅꯤ나 ꯄꯩꯁꯥꯗꯣ ꯃꯥꯅ ꯄꯨꯊꯣꯛꯑ ꯊꯛꯄꯅꯦ ꯑꯩꯈꯣꯏꯗꯤ ꯂꯩꯇꯃꯤꯅ ꯀꯥꯏ ꯇꯧꯅꯤ ꯁꯦ ꯌꯥꯔꯦꯁꯦ ꯀ꯭ꯋꯥꯗꯝꯗꯨ ꯇꯞꯄꯣ ꯑꯩꯒꯤ ꯏꯆꯥꯎ ꯅꯪ ꯀꯩ ꯆꯥꯗꯣꯏ ꯑꯩ ꯇꯂꯞ ꯑꯣꯏꯅ ꯆꯥꯔꯒꯦ ꯅꯍꯥꯟ ꯅꯣꯡꯁꯨ ꯀꯃꯥꯏꯅ ꯇꯧꯋꯦ ꯈꯪꯉꯕ ꯕꯦꯟꯗꯔꯗ ꯄꯨꯁꯤꯜꯂꯦ ꯑꯗꯨꯒ ꯅꯣꯡꯗꯝꯕꯗꯨ ꯃꯊꯟꯇ ꯌꯨ ꯄꯤꯊꯛꯏ ꯃꯥꯅ ꯌꯦꯡꯉ ꯂꯩꯌꯦ ꯑꯣ ꯑꯗꯨꯗꯒꯤ ꯊꯧꯁꯨ ꯃꯑꯣꯡ ꯆꯥꯗꯦꯅꯦ ꯄꯥꯂꯤꯟꯗꯣ ꯆꯥꯗꯕꯅꯤ ꯌꯥꯔꯣꯏꯅꯦ ꯑꯣ ꯑꯌꯨꯛ ꯉꯟꯇꯥꯗꯨꯗ ꯃꯤ ꯇꯨꯝꯕ ꯍꯧꯅꯗ꯭ꯔꯤꯉꯩ ꯁꯦꯜꯗꯨ ꯊꯧꯕ ꯆꯠꯂꯦꯌꯦ ꯍꯧꯅꯔꯤꯕ ꯑꯗꯨꯕꯣ ꯀꯥꯏꯗꯒꯤ ꯂꯣꯏꯗ꯭ꯔꯤꯕꯅꯦ ꯍꯦꯟꯅ ꯀ꯭ꯋꯥꯗꯨꯕꯣ ꯐꯔꯝꯕꯅꯤ ꯃꯥꯏ ꯅꯨꯄꯤꯗꯣ ꯂꯥꯛꯈꯤꯕꯗꯒꯤ ꯄꯨꯡꯃꯥꯡ ꯃꯥꯡꯈ꯭ꯔꯦ ꯑꯩꯈꯣꯏ ꯃꯈꯥ ꯂꯩꯀꯥꯏꯗ ꯍꯅꯨꯕꯤ ꯑꯃ ꯂꯩꯕꯗꯣ ꯅꯝꯊꯤꯕꯤ ꯑꯃ ꯂꯩꯕꯗꯣ ꯑꯁ ꯄꯜꯂꯛꯄꯗꯗ ꯃꯅꯝ ꯌꯥꯗꯦ ꯑꯗꯣ ꯂꯦꯇꯤꯟ ꯇꯥꯔ ꯁꯤꯔꯤ ꯅꯝꯊꯤꯒꯕ ꯃꯥꯅ ꯑꯃꯨꯛꯁꯨ ꯂꯦꯇꯤꯟꯗ ꯇꯥꯔꯤꯕ ꯑꯁ ꯌꯥꯔꯝꯃꯔꯣꯏ ꯄꯨꯔꯥ ꯅꯨꯃꯤꯠ 5ꯅꯤꯃꯨꯛ ꯆꯥꯛ ꯆꯥꯗꯦ ꯈꯪꯉꯕ ꯉꯝꯃꯅꯤ ꯁꯦ ꯅꯠꯇꯦ ꯑꯇꯩ ꯂꯥꯏꯔꯤ ꯑꯋꯥꯡ ꯊꯪꯕꯒꯤ ꯇꯥꯏꯅꯔꯤ ꯃꯆꯥꯗꯣ ꯂꯥꯏꯔꯤꯛꯇ ꯄꯥꯔ ꯂꯩ ꯍꯥꯏꯕꯗꯣ ꯃꯄꯥꯟ ꯁꯨꯇꯣꯛ ꯊꯣꯛꯍꯟꯗꯦ ꯍꯥꯏꯕ ꯑꯉꯥꯡꯗꯣ ꯑꯗꯨ ꯈꯪꯉꯤꯗꯅ ꯈꯪꯉꯦꯃꯦ ꯑꯗꯨꯒꯤ ꯑꯉꯥꯡꯗꯣ ꯑꯗꯨ ꯀꯩꯗꯧꯔꯒꯦ ꯑꯉꯥꯡꯗꯨ ꯀꯩꯗꯧꯔꯒꯦꯕ ꯑꯉꯥꯡꯗꯨ ꯀꯩꯗꯧꯔꯒꯦꯃꯦ ꯋꯥꯔꯤꯗꯣ ꯃꯈꯥ ꯇꯥꯎ ꯍꯥꯏꯕ ꯑꯗꯨꯒꯤ ꯑꯉꯥꯡꯗꯨ ꯀꯩꯗꯧꯔꯒꯦꯃꯦ ꯍꯥꯏꯌꯣꯕ ꯍꯥꯏꯌꯨꯅꯦꯍꯦ ꯑꯗꯨꯒꯤ ꯑꯉꯥꯡꯗꯨ ꯀꯩꯗꯧꯔꯒꯦ ꯍꯥꯏꯕꯅꯤꯅꯦ ꯀꯩꯅꯣ ꯇꯧ ꯂꯩꯁꯤꯕꯣ ꯋꯥꯔꯤ ꯃꯈꯥ ꯇꯥꯎ ꯍꯥꯏꯕꯅꯤ ꯅꯪꯕꯣ ꯇꯧ ꯂꯩ ꯇꯥꯏꯅꯔꯤ ꯀꯩ ꯂꯧꯕꯤꯗꯣꯏꯅꯣ ꯗꯨꯀꯥꯟꯁꯦ ꯄꯨꯂꯞ ꯂꯩꯌꯣ ꯍꯥꯏꯕ꯭ꯔꯥ ꯍꯥ ꯁꯤꯌꯥ ꯗꯨꯀꯥꯟ ꯃꯃꯤꯡꯅꯦ ꯀꯥꯏꯅ ꯅꯨꯄꯥ ꯀꯌꯥꯒꯤ ꯃꯤꯋꯥ ꯉꯥꯡꯅ ꯐꯣꯡ ꯍꯥꯏꯁꯨ ꯆꯦꯜꯂꯤ ꯇꯥꯏꯅꯔꯤ ꯁꯨꯝ ꯃꯃꯤꯡ ꯑꯃ ꯁꯨꯝ ꯊꯣꯟꯕꯅꯤꯗ ꯃꯤꯃꯤꯁꯦ ꯕꯣꯛꯁ 5 ꯈꯛꯇ ꯄꯤꯔꯛꯑꯣ ꯒꯦ ꯆꯨꯔꯛꯀꯅꯣ ꯍꯩꯅꯗꯤ ꯑꯗꯣ ꯍꯣꯔꯦꯟ ꯌꯨꯝꯕꯨꯗ ꯊꯤꯜꯂꯝꯃꯣ ꯑꯩ ꯊꯕꯛ ꯊꯦꯡꯉꯦꯕ ꯁꯦ ꯄꯩꯁꯥꯁꯦ ꯑꯁ ꯌꯥꯝ ꯆꯥꯛꯑꯦꯃꯦ ꯃꯁꯛꯁꯤꯡꯁꯤꯒ ꯇꯥꯏꯅꯔꯤ ꯁꯥꯎꯕ ꯅꯨꯄꯥ ꯌꯥꯝ ꯊꯣꯛꯑꯦ ꯌꯥꯝ ꯊꯤꯅ ꯊꯣꯛꯑꯦ ꯁꯤꯗꯤ ꯆꯠꯂꯣꯍꯦ ꯁꯛꯇꯥꯗꯨꯒ ꯉꯥꯏꯈꯣꯍꯦ ꯗꯥ ꯁꯤꯟꯊꯣꯏꯕ ꯐꯨꯜ ꯁꯦꯛꯁꯤꯗ ꯃꯊꯪꯗ ꯗꯥ ꯖꯣꯅꯤ ꯐꯨꯜ ꯁꯦꯛꯁꯤꯗ ꯑꯥꯏ ꯂꯚ ꯌꯨ 와우. 밀리 뜨잘라 뭐지? 고. 용수 밀리 브로. 밀리 브로. ꯍꯣꯏ ꯏꯇꯩꯃ ꯂꯩꯕ꯭ꯔꯣ? ꯀꯩꯗꯧꯔꯦ ꯏꯕꯨꯡꯉꯣ? ꯇꯥꯏꯅꯔꯤꯅ ꯃꯤꯃꯤ ꯍꯥꯏꯔꯝꯕ. ꯑꯣ, ꯊꯝꯃꯣ ꯁꯤꯗ. ꯑꯗꯨꯗꯤ ꯏꯇꯩꯃ ꯑꯩꯈꯣꯏ ꯃꯨꯛ ꯆꯧꯒꯤ. ꯍꯣꯏ. ꯑꯣꯏ. ꯆꯠꯂꯒꯦ ꯍꯥꯏꯔꯣ? ꯀꯩꯅꯤꯒꯤ ꯁꯤꯗꯤ? ꯍꯩꯃꯥ. ꯍꯦ! ꯃꯇꯣ ꯍꯣꯡꯇꯕ. ꯑꯩꯅ ꯃꯄꯥꯟ ꯊꯣꯛꯂꯛꯀꯅꯨ ꯍꯥꯏꯔꯒ ꯅꯪꯅ ꯃꯗꯨꯗꯩꯗꯨꯗ ꯅꯨꯄꯥ ꯅꯍꯥꯁꯤꯗ ꯂꯛꯅꯗꯅ ꯂꯩꯔꯦꯅꯦ. ꯃꯁꯤ ꯆꯪꯉꯨꯅꯦꯍꯦ. ꯇꯥꯎ, ꯑꯁꯤꯗꯤ ꯐꯦꯁꯕꯨꯛꯀꯤ ꯐꯨꯜ ꯁꯦꯛꯁꯤꯗ ꯅꯠꯇ꯭ꯔꯣ? ꯃꯥꯅꯤ ꯇꯥꯎ. ꯃꯁꯤ ꯉꯥꯁꯤ ꯀꯩꯗꯧꯔꯤꯁꯤꯕ? ꯑꯩ ꯄꯥꯃꯣꯏ ꯅꯪꯗ ꯄꯤꯔꯣ. ꯃꯁꯤ ꯉꯥꯁꯤ. ꯃꯃꯥꯏ ꯊꯣꯝꯖꯤꯟꯕ. ꯃꯁꯤ ꯁꯟꯗꯁꯤꯅ ꯀꯟꯒꯦꯗ. ꯍꯦ! ꯆꯪꯉꯨ ꯌꯥꯗ꯭ꯔꯣ ꯅꯪ ꯃꯁꯤ ꯈꯪꯗ꯭ꯔꯥ ꯅꯪ? ꯁꯦ ꯅꯪꯁꯨ ꯄꯤꯔꯛꯁꯤ. ꯁꯤꯅꯤꯍꯦ. ꯃꯁꯤ ꯏꯅꯥꯎꯄꯥꯒ ꯑꯣꯏꯔꯝꯃꯗꯤ ꯃꯥ ꯇꯠꯀꯗꯝ. ꯏꯇꯥꯎ. ꯀꯩꯗꯧꯔꯒꯦ? ꯑꯩꯗꯤ ꯉꯁꯥꯏ ꯑꯥꯔꯅꯣꯟꯗ ꯃꯣꯏꯅ ꯇꯧꯕꯤꯔꯤꯁꯦ ꯑꯁ ꯑꯩ ꯌꯥꯝ ꯊꯤ ꯅꯨꯡꯉꯥꯏꯇꯦ. ꯅꯪꯁꯨ ꯑꯃꯨꯛ ꯍꯧꯔꯛꯑꯕ? ꯒꯦꯅꯥꯎꯁꯤꯗ ꯑꯃꯨꯛ ꯅꯪ ꯉꯥꯎꯁꯤꯜꯂꯨꯔꯤꯕ? ꯑꯁ ꯑꯗꯨꯒꯤ ꯅꯠꯇꯦ ꯏꯇꯥꯎ. ꯃꯥꯁꯨ ꯇꯧꯅꯤꯡꯗꯅ ꯇꯧꯕ ꯑꯣꯏꯔꯝꯃꯣꯏꯗ. ꯌꯥꯔꯦꯍꯦ ꯑꯩ ꯆꯠꯂꯝꯃꯒꯦꯀꯣ. ꯏꯇꯥꯎ ꯉꯥꯏꯈꯣꯅꯦ. ꯍꯩꯃꯥ. ꯈꯨꯄꯥꯛ ꯆꯥꯅꯤ ꯅꯪ. ꯃꯄꯥꯟ ꯊꯣꯛ ꯌꯥꯔꯣꯏꯀꯣ? ꯅꯪꯅ ꯊꯣꯛꯈ꯭ꯔꯒ ꯑꯩꯈꯣꯏꯕꯨ ꯌꯣꯜꯂꯨꯒꯦ ꯍꯥꯏꯔꯣ? ꯑꯩ ꯊꯥꯕꯜ ꯉꯥꯏꯍꯥꯛ ꯆꯣꯡꯒꯦ ꯍꯥꯏꯕꯅꯤ. ꯅꯣꯏꯕꯨ ꯌꯣꯟꯕ ꯅꯠꯆꯗꯦ. ꯇꯥꯃꯣ, ꯅꯪꯕꯨ ꯁꯨꯝ ꯌꯦꯡꯉꯒ ꯂꯩꯒꯦ ꯍꯥꯏꯔꯣ? ꯁꯤ ꯄꯨꯜꯂꯒ ꯑꯝꯇ ꯐꯨꯑꯣꯕ. ꯑꯁ ꯂꯤꯂꯥꯒꯤ ꯅꯨꯄꯤ ꯁꯥꯕꯤ ꯐꯠꯇꯕꯤ ꯍꯦꯃꯥꯟꯈꯩ. ꯍꯥꯏꯌꯣ. ꯅꯪꯅ ꯀꯔꯤ? ꯆꯩ ꯂꯥꯛꯀꯅꯤꯀꯣ. ꯊꯣꯛꯄ ꯌꯥꯔꯣꯏ. ꯇꯨꯃꯤꯟꯅꯅꯦ ꯂꯥꯏꯔꯤꯛ ꯄꯥꯔꯒ ꯂꯩꯔꯝꯃꯨ. ꯅꯪ
통도 론실로. 이마 통항어 봐봐 통항어시 이마 통항어시 헤이, 나 아코이 부 미안데 요ꯟ게 해브로. 윰다기네 마pan 감다 톡 야로이 나. 타반수 먹을 때 빠야로이 거. 그이기는 너냐 안 받지 봐 아영와이 하여가 이마 통항어시 난 럭럭해 마시다 이기라 아직까지도 마시 와이는 와이닝나 와이키브라바 사닝나 사키브라바 이솔만의 미여이바 모이나 셈비키바 미땀네 마시다 이기라 아직까지도 미에마가기 말다 캐나바 아직까지도 짱나지라 다네. 아무시 누아이드네. 라, 짱들. 이마 그리기노 아이부 어숨나 뽑이라미시바 너희는 빰다 뭐라바디 아이부 빅링에다 하톡비라마 야드로 달래. 아이코이네 자시다 떠오시. 숨미브라니 마시바. 갑신네들이 떠오르비네세. 사 올라게 신이네. 마나 사마시다 야다바 타박디네. 아코이나 시야로예. 그리기 사마스노 사마스 아마 셈마다 아이쿠기디 통당 야우다브라 이마 마시 와이네 와이닝나 와이키브라 너희 안 봤대 다이나리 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 야 봐봐. 범. 다이나리 너희는 떠오르는 타박세 얌 팠대 혹시 못담세 얌 ಚಾ콜라버네 타이나기 농기 죽기 못담다 혹시 디나트라버네 아논세 본기 찍라나테 마부 머닝 따문 뷰 아이쇼 나한가이디 강대 ngasi gatani aina khangise 아따이기 나티네 낭보. 마기 풀 섹시시다니네. 다이 페바 풀 섹시다 I love you ado idi mayam phun siksida punna nokminaje